ꯉꯁꯤꯗꯤ ꯑꯩꯒꯤ ꯃꯊꯦꯜꯁꯤ ꯍꯋꯥꯏꯆꯥꯔ ꯆꯒꯦꯝꯄꯣꯝꯕꯅꯤ. ꯆꯒꯦꯝꯒꯤ ꯃꯆꯜꯁꯤꯡꯗꯨ ꯂꯣꯏꯅ ꯆꯥꯝꯃꯒ ꯊꯝꯃꯦ. ꯆꯦꯡꯁꯤ ꯑꯍꯥꯎꯕꯅꯤ. ꯆꯒꯦꯝꯒꯤꯗꯤ ꯃꯩꯇꯩ ꯆꯦꯡ ꯑꯍꯥꯎꯕꯁꯤꯅ ꯊꯣꯡꯕꯅ ꯍꯥꯎꯋꯤ. ꯃꯅꯥ ꯃꯁꯤꯡꯁꯦ ꯍꯪꯒꯥꯝꯅꯦ ꯑꯗꯨꯒ ꯍꯋꯥꯏ ꯃꯇꯣꯟ ꯍꯥꯞꯄꯦ. ꯍꯪꯒꯥꯝꯒ ꯍꯋꯥꯏ ꯃꯇꯣꯟꯒꯁꯦ ꯀꯕꯣꯛ ꯀꯕꯣꯛ ꯁꯣꯏꯔꯦ. ꯑꯗꯨꯒ ꯌꯣꯡꯆꯥꯛ ꯑꯃ ꯍꯥꯞꯄꯦ. ꯎ ꯃꯣꯔꯣꯛ ꯃꯆꯦꯠ ꯑꯃꯒ ꯍꯥꯞꯇꯣꯏꯅꯤ. ꯆꯒꯦꯝꯗꯤ ꯃꯣꯔꯣꯛ ꯈꯔ ꯁꯥꯇꯛ ꯇꯧꯕꯅ ꯍꯥꯎꯋꯦ. ꯉꯥ ꯃꯆꯥ 2 ꯑꯃꯒ ꯍꯥꯞꯄꯦ. ꯅꯥꯀꯨꯞꯄꯤꯁꯤꯅ ꯍꯣꯔꯦꯟ ꯁꯣꯛ ꯇꯧꯗꯣꯏꯅꯤ. ꯑꯋꯥ ꯐꯗꯤꯒꯣꯝ ꯌꯣꯡꯆꯥꯛ ꯑꯃ ꯍꯥꯞꯄꯦ. ꯏꯁꯤꯡ ꯊꯥꯡꯒꯠꯂꯦ ꯆꯒꯦꯝꯒꯤ. ꯉꯁꯥꯏꯒꯤ ꯍꯪꯒꯥꯝꯒ ꯍꯋꯥꯏ ꯃꯇꯣꯟꯒꯗꯣ ꯆꯦꯡꯁꯦ ꯍꯥꯞꯆꯤꯜꯂꯒꯦ ꯑꯗꯨꯒ ꯑꯆꯥꯊꯥꯎ ꯈꯤꯇꯪ ꯍꯥꯞꯄꯀꯥꯟꯗ ꯁꯤ ꯍꯥꯟꯅ ꯇꯣꯠꯇꯣꯏꯅꯤ. ꯀꯕꯣꯛ ꯀꯕꯣꯛ ꯁꯨꯃꯥꯏꯅ ꯅꯩꯔꯦ ꯑꯗꯨꯒ ꯉꯁꯥꯏꯒꯤ ꯃꯔꯣꯏ ꯃꯄꯥꯡꯁꯤꯡꯗꯣ ꯂꯣꯏꯅ ꯍꯥꯞꯆꯤꯜꯂꯒꯦ. ꯁꯤꯡꯅꯤ ꯑꯗꯨꯒ ꯇꯤꯜꯍꯧ ꯅꯥꯀꯨꯞꯄꯤ ꯈꯤꯇꯪ ꯑꯃ ꯍꯥꯞꯄꯦ. ꯍꯩꯔꯤꯕꯣꯞꯅꯤ ꯁꯤꯅ. ꯑꯗꯨꯒ ꯃꯣꯔꯣꯛ ꯑꯇꯦꯛꯄ 2-3 ꯁꯣꯏꯖꯜꯂꯦ. ꯉꯥ 2ꯗꯨꯒ ꯍꯥꯞꯆꯜꯂꯦ. ꯉꯥꯔꯤ ꯃꯆꯥ ꯑꯃꯈꯛꯇꯪꯒ ꯍꯥꯞꯀꯦ. ꯁꯤꯅ ꯑꯋꯥ ꯐꯗꯤꯒꯣꯝꯅꯤ. ꯑꯋꯥ ꯐꯗꯤꯒꯣꯝ ꯍꯥꯞꯄꯁꯦ ꯃꯅꯝ ꯅꯨꯡꯁꯤ. ꯃꯆꯜ ꯍꯥꯞꯈ꯭ꯔꯦ. ꯃꯣꯔꯣꯛ ꯑꯁꯨꯕ ꯑꯗꯨꯒ ꯁꯤꯅ ꯃꯆꯨꯅꯤ. ꯁꯤ ꯀꯕꯣꯛ ꯀꯕꯣꯛ ꯅꯩꯔꯒꯦ. ꯃꯍꯤ ꯊꯥꯡꯒꯠꯂꯦ ꯍꯥꯞꯆꯜꯂꯒ ꯁꯤ ꯍꯥꯟꯅ ꯍꯥꯏꯐꯦꯠ ꯀꯕꯣꯛ ꯁꯧꯍꯜꯂꯒꯦ. ꯑꯗꯨꯒ ꯉꯁꯥꯏꯒꯤ ꯍꯋꯥꯏꯊꯔꯥꯛ ꯑꯈꯣꯛꯄꯗꯣ ꯍꯥꯞꯆꯜꯂꯦ. ꯌꯣꯡꯆꯥꯛꯁꯤꯁꯨ ꯍꯥꯞꯆꯜꯂꯦ. ꯍꯋꯥꯏꯆꯥꯔꯁꯦ ꯈꯤꯇꯪ ꯍꯥꯞꯄꯒꯦ ꯈꯔ ꯍꯥꯟꯅ ꯍꯧꯖꯤꯛ. ꯑꯗꯨꯒ ꯍꯣꯔꯦꯟ ꯂꯣꯏꯔꯝꯗꯥꯏꯗ ꯇꯪꯈꯥꯏ ꯑꯃꯅ ꯂꯣꯏꯔꯝꯗꯥꯏꯗ ꯍꯥꯞꯀꯗꯣꯏꯅꯤ. ꯎ ꯃꯣꯔꯣꯛꯁꯤꯁꯨ ꯍꯥꯞꯆꯟꯈ꯭ꯔꯒꯦ. ꯑꯗꯨꯒ ꯍꯋꯥꯏ ꯃꯇꯣꯟꯁꯦ 1-2 ꯍꯥꯞꯆꯜꯂꯦ ꯑꯅꯧꯕꯁꯦ. ꯇꯤꯜꯍꯧ ꯃꯅꯥ ꯆꯅꯝ ꯃꯅꯥ ꯈꯤꯇꯪ ꯉꯁꯥꯏ ꯁꯣꯏꯕꯗꯨꯒ ꯆꯥꯏꯁꯤꯟꯈꯔꯦ. ꯁꯤ ꯍꯥꯟꯅ ꯄ꯭ꯔꯦꯁꯔ ꯀꯨꯀꯔꯗ ꯑꯃꯨꯛ ꯈꯛꯇꯪ ꯀꯥꯝꯒꯦ. ꯌꯥꯝ ꯀꯨꯏꯅ ꯀꯥꯝꯕꯗꯤ ꯌꯥꯝ ꯑꯃꯨꯛ ꯃꯨꯜꯂꯒ ꯀꯩꯅꯣ ꯇꯧꯒꯅꯤ. ꯃꯐꯣꯟ ꯇꯥꯕ ꯍꯦꯟꯒꯅꯤ. ꯑꯗꯨꯅ ꯑꯃꯨꯛ ꯈꯛꯇꯪ ꯀꯥꯝꯃꯦ. ꯑꯗꯨꯒ ꯃꯅꯤꯟ ꯆꯠꯊꯣꯛꯍꯜꯂꯒꯦ. ꯃꯈꯥ ꯇꯥꯅ ꯑꯃꯨꯛ ꯊꯣꯡꯗꯣꯏꯅꯤ. ꯁꯤꯗ ꯍꯩꯗꯣꯛꯑꯒ ꯋꯥꯏ ꯁꯪꯅ ꯑꯣꯏꯅ ꯊꯣꯡꯉꯒꯦ. ꯃꯍꯤꯁꯦ ꯈꯔ ꯋꯥꯠꯀꯅꯤ ꯑꯗꯨꯅ ꯃꯍꯤ ꯈꯤꯇꯪ ꯍꯥꯞꯀꯦ. ꯁꯤ ꯇꯤꯡꯁꯜꯂꯒꯦ. ꯍꯋꯥꯏ ꯃꯇꯣꯟ ꯈꯤꯇꯪ ꯑꯃꯒ ꯍꯥꯞꯆꯟꯈꯔꯦ. ꯑꯗꯨꯝ ꯄꯠꯈ꯭ꯔꯗꯧꯅꯤ ꯁꯤ. ꯊꯨꯝ ꯍꯥꯞꯆꯟꯈꯔꯦ. ꯂꯣꯏꯁꯤꯜꯂꯛꯀꯗꯧꯔꯦ. ꯑꯗꯨꯅ ꯂꯣꯏꯁꯤꯜꯂꯛꯄꯁꯤꯗ ꯁꯣꯛ ꯈꯤꯇꯪ ꯇꯧꯔꯀꯥꯟꯗ ꯍꯥꯞꯀꯗꯣꯏꯅꯤ. ꯉꯥꯛꯇꯪ ꯊꯝꯃꯦ ꯑꯗꯨꯒ ꯅꯥꯀꯟꯗ ꯁꯣꯛ ꯇꯧꯔꯒꯦ. ꯊꯥꯎ ꯈꯤꯇꯪ ꯍꯩꯔꯦ. ꯑꯆꯥꯊꯥꯎ ꯄꯥꯈꯣꯟꯁꯤꯅ ꯂꯣꯏꯔꯛꯄꯗ ꯆꯥꯏꯗꯣꯏꯅꯤ. ꯅꯥꯀꯨꯞꯄꯤꯅꯤ ꯖꯤꯔꯥ ꯈꯤꯇꯪ ꯍꯥꯞꯄꯦ. ꯅꯥꯀꯨꯞꯄꯤ ꯍꯥꯞꯄꯦ. ꯑꯗꯨꯒ ꯁꯤꯡ ꯑꯁꯨꯕ ꯈꯤꯇꯪ ꯑꯃꯒ ꯍꯥꯞꯆꯟꯒꯦ. ꯉꯁꯥꯏꯒꯤ ꯍꯋꯥꯏꯆꯥꯔꯁꯤꯁꯨ ꯍꯥꯞꯆꯜꯂꯒ ꯍꯥꯏꯐꯦꯠ ꯉꯧꯒꯦ. ꯑꯗꯨꯝ ꯇꯦꯛꯅ ꯍꯥꯞꯄꯁꯨ ꯀꯩꯁꯨ ꯀꯥꯏꯗꯦ. ꯑꯗꯨꯝ ꯃꯈꯟ ꯃꯈꯟ ꯍꯥꯞꯄ ꯍꯥꯏꯗꯨꯅꯤ. ꯂꯣꯏꯁꯤꯟꯕ ꯌꯥꯔꯛꯑꯅꯤ. ꯃꯅꯝꯗꯤ ꯐꯖꯅ ꯅꯨꯡꯁꯤꯔꯦ. ꯆꯥꯛ ꯂꯥꯝꯕꯕꯨ ꯐꯥꯎꯔꯛꯑꯦ ꯑꯗꯨꯅꯤ. ꯂꯣꯏꯁꯤꯟꯕ ꯌꯥꯔꯦ. ꯑꯗꯨꯅ ꯊꯥꯡꯊꯔꯝꯗꯥꯏꯁꯤꯗ ꯐꯗꯤꯒꯣꯝ ꯈꯤꯇꯪꯒ ꯄꯥꯈꯣꯟꯁꯤꯒ ꯆꯥꯏꯁꯤꯜꯂꯒꯦ. ꯑꯗꯨꯒ ꯊꯥꯡꯊꯔꯗꯕꯅꯤ.
ꯇꯦꯡꯀꯣꯠꯇ ꯍꯥꯏꯐꯦꯠ ꯍꯥꯞꯊꯔꯒ ꯊꯝꯃꯒꯦ꯫ ꯉꯁꯤꯗꯤ ꯃꯊꯦꯜꯒ ꯌꯥꯝ ꯂꯣꯡꯗꯔꯦ꯫ ꯁꯤꯒꯤ ꯉꯈꯥ ꯀꯨꯞꯄꯁꯤ ꯈꯤꯇꯪ ꯉꯧꯕꯅꯦ ꯑꯩꯅ ꯊꯨꯝ ꯈꯤꯇꯪ ꯆꯥꯏꯁꯤꯜꯂꯒ꯫ ꯁꯤꯡꯖꯨ ꯑꯃꯒ ꯁꯨꯗꯣꯏꯅꯤ, ꯁꯣꯏꯗꯣꯛꯑꯒ ꯊꯝꯃꯦ꯫ ꯍꯪꯒꯥꯝ ꯃꯇꯣꯟꯅꯦ, ꯍꯋꯥꯏ ꯃꯇꯣꯟꯅꯦ, ꯆꯛꯋꯥꯏ, ꯀꯣꯕꯤ ꯈꯤꯇꯪ ꯁꯣꯏꯖꯜꯂꯦ, ꯌꯣꯡꯆꯥꯛ ꯑꯃꯒ, ꯇꯨꯅꯤꯡꯈꯣꯛ, ꯑꯗꯩ ꯃꯔꯣꯏ ꯆꯅꯝ ꯃꯅꯥ, ꯇꯤꯜꯍꯧ ꯃꯅꯥ, ꯐꯗꯤꯒꯣꯝ ꯈꯔ ꯍꯥꯞꯄꯦ꯫ ꯁꯤ ꯅꯩꯁꯜꯂꯒꯦ꯫ ꯃꯅꯝꯁꯤꯗꯤ ꯀꯩꯅꯣꯅꯦ, ꯐꯖꯅ ꯅꯨꯡꯁꯤꯔꯦ꯫ ꯆꯥꯛꯂꯨꯛꯁꯤꯅ ꯑꯩꯈꯣꯏ ꯅꯨꯄꯥꯒꯤꯅꯤ, ꯈꯤꯜꯂꯒ ꯊꯝꯃꯕꯅꯤ, ꯍꯣꯔꯦꯟ ꯃꯥ ꯍꯜꯂꯛꯑꯒ ꯆꯥꯅꯕꯅꯤ꯫